ꯆꯠꯂꯤꯕ ꯆꯍꯤ ꯑꯁꯤꯒꯤ ꯂꯥꯛꯂꯤꯕ ꯃꯦꯒꯤ ꯇꯥꯡ 3, ꯊꯥꯡꯖ ꯅꯨꯃꯤꯠ ꯑꯁꯤꯒꯤ ꯑꯌꯨꯛ ꯄꯨꯡ 11:30 ꯇꯥꯕ ꯃꯇꯝꯗ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ ꯃꯅꯨꯡꯗ ꯄꯥꯡꯊꯣꯛꯆꯒꯗꯧꯔꯤꯕ ꯃꯅꯤꯄꯨꯔ ꯃꯤꯌꯥꯝꯒꯤ ꯃꯤꯐꯝ, ꯃꯅꯤꯄꯨꯔꯗ ꯊꯣꯛꯂꯤꯕ ꯇꯝꯊꯤꯔꯕ ꯏꯔꯥꯡ ꯑꯁꯤꯅ ꯆꯍꯤ 2 ꯐꯥꯖꯤꯜꯂꯛꯄ ꯑꯁꯤꯗ ꯃꯤꯌꯥꯝꯒꯤ ꯃꯤꯐꯝ, ꯃꯤꯌꯥꯝꯒꯤ ꯋꯥꯔꯦꯞ ꯂꯧꯃꯤꯟꯅꯕ ꯑꯁꯤꯗ ꯃꯥꯏꯀꯩ ꯑꯁꯣꯝꯗ ꯂꯩꯕꯤꯔꯤꯕ ꯀ꯭ꯂꯕ, ꯑꯦꯁꯣꯁꯤꯌꯦꯁꯟ, ꯑꯣꯔꯒꯅꯥꯏꯖꯦꯁꯟ, ꯃꯩꯔꯥ ꯄꯥꯏꯕꯤ ꯑꯃꯗꯤ ꯏꯔꯩꯆꯥꯁꯤꯡꯅ ꯁꯔꯨꯛ ꯌꯥꯕꯤꯌꯨ ꯍꯥꯏꯅ Coordinating Committee on Manipur Integrity, ꯀꯣꯀꯣꯃꯤꯅ ꯃꯤꯌꯥꯝꯒꯤ ꯃꯍꯨꯠ ꯁꯤꯟꯗꯨꯅ ꯄꯥꯎꯖꯦꯟꯖꯕ ꯂꯥꯛꯆꯔꯤ꯫ ꯍꯧꯈꯤꯕ ꯆꯍꯤ 2023 ꯃꯦ ꯊꯥꯒꯤ ꯇꯥꯡ 3 ꯅꯨꯃꯤꯠ ꯑꯁꯤꯃꯛꯇꯗꯒꯤ ꯃꯤꯔꯝꯗꯒꯤ ꯆꯪꯂꯛꯄꯁꯤꯡ ꯌꯥꯎꯅ ꯃꯤꯇꯣꯞꯅ ꯂꯨꯆꯤꯡꯕ ꯈꯨꯠꯂꯥꯏ ꯄꯥꯏꯕ ꯅꯥꯔꯀꯣ ꯇꯦꯔꯣꯔꯤꯁꯠꯅ ꯁꯔꯨꯛ ꯌꯥꯗꯨꯅ ꯆꯠꯊꯔꯛꯈꯤꯕ ꯂꯥꯟꯗ ꯆꯨꯔꯆꯥꯟꯄꯨꯔ, ꯃꯣꯔꯦ, ꯀꯥꯡꯄꯣꯛꯄꯤꯅꯆꯤꯡꯕ ꯃꯐꯝꯗ ꯈꯨꯟꯗꯥ ꯂꯩꯇꯥꯗꯨꯅ ꯂꯩꯔꯛꯂꯕ ꯌꯦꯜꯍꯧ ꯐꯨꯔꯨꯞ ꯃꯤ ꯃꯤꯇꯩꯁꯤꯡꯕꯨ ꯍꯥꯠꯄ ꯇꯨꯞꯄ, ꯃꯥꯡꯍꯟꯕ, ꯄꯨꯡꯃꯨꯠ ꯃꯨꯊꯠꯅꯕ ꯍꯣꯠꯅꯕꯗ ꯖꯦꯅꯣꯁꯥꯏꯗ ꯇꯧꯕ ꯍꯧꯔꯛꯈꯤꯕꯅꯤ꯫ ꯑꯁꯤꯒꯨꯝꯕ ꯈ꯭ꯋꯥꯏꯗꯒꯤ ꯇꯝꯊꯤꯔꯕ, ꯃꯤꯅꯨꯡꯁꯤ ꯌꯥꯎꯗ꯭ꯔꯕ ꯅꯥꯔꯀꯣ ꯇꯦꯔꯣꯔꯤꯁꯠꯁꯤꯡ ꯑꯁꯤꯅ ꯍꯧꯈꯤꯕ ꯅꯤꯡꯁꯤꯡꯕ ꯊꯣꯛꯇ꯭ꯔꯕ ꯃꯇꯝꯗꯒꯤ ꯂꯩꯔꯛꯂꯕ ꯂꯝꯗꯝ ꯑꯁꯤꯒꯤ ꯄꯨꯋꯥꯔꯤꯕꯨ ꯉꯥꯛꯂꯤꯕ ꯌꯦꯜꯍꯧ ꯐꯨꯔꯨꯞ ꯃꯤꯁꯤꯡꯗ ꯑꯉꯛꯄ ꯃꯑꯣꯡꯗ ꯀꯥ ꯍꯦꯟꯅ ꯆꯠꯊꯔꯛꯂꯤꯕ ꯊꯧꯑꯣꯡꯁꯤꯡꯒꯤ ꯃꯅꯨꯡꯗ ꯁꯦꯄꯔꯦꯠ ꯑꯦꯗꯃꯤꯅꯤꯁꯇ꯭ꯔꯦꯁꯟ, ꯅꯦꯁꯅꯦꯜ ꯍꯥꯏꯋꯦ ꯊꯤꯡꯖꯤꯜꯂꯛꯄ, ꯂꯥꯏꯅꯤꯡ ꯂꯥꯏꯁꯣꯜꯒꯤ ꯂꯝꯗ ꯑꯊꯤꯡꯕ ꯄꯤꯔꯛꯄ ꯌꯥꯎꯅ ꯆꯍꯤ 2 ꯐꯥꯔꯛꯂꯕ ꯐꯥꯎꯕꯗ ꯂꯩꯕꯥꯛ ꯑꯁꯤꯒꯤ ꯂꯩꯉꯥꯛꯄꯅ ꯀꯔꯤꯃꯠꯇ ꯊꯧꯁꯥꯗꯅ ꯃꯁꯥꯅ ꯃꯔꯅꯥꯏ ꯐꯖꯈꯤꯅꯤ ꯍꯥꯏꯕꯒꯤ ꯃꯑꯣꯡꯗ ꯍꯦꯟꯅ ꯋꯥꯍꯟꯕ ꯑꯃꯗꯤ ꯍꯦꯟꯅ ꯂꯩꯇꯥꯍꯟꯗꯕ ꯄꯣꯂꯤꯁꯤ ꯀꯌꯥ ꯆꯠꯊꯗꯨꯅ ꯂꯩꯔꯤ꯫ ꯆꯍꯤ 2 ꯐꯥꯔꯛꯂꯕ ꯑꯁꯤ ꯐꯥꯎꯕꯗ ꯂꯥꯟ ꯑꯁꯤꯒꯤ ꯈ꯭ꯋꯥꯏꯗꯒꯤ ꯃꯔꯨ ꯑꯣꯏꯕ ꯃꯤꯇꯣꯞ ꯃꯤꯌꯥꯟꯆꯥ, ꯏꯂꯤꯒꯦꯜ ꯃꯥꯏꯒ꯭ꯔꯦꯟꯠꯁ, ꯑꯥꯔꯝ ꯇꯦꯔꯣꯔꯤꯁꯠꯁꯤꯡꯕꯨ ꯌꯣꯛꯇꯨꯅ ꯊꯝꯕꯒꯤ ꯄꯣꯂꯤꯁꯤ ꯍꯧꯖꯤꯛ ꯐꯥꯎꯕ ꯍꯣꯡꯗ꯭ꯔꯤ, ꯆꯠꯊꯔꯤ꯫ ꯃꯈꯣꯏꯒꯤ ꯃꯊꯛꯇ ꯑꯀꯟꯕ ꯑꯃꯗꯤ ꯑꯀꯛꯅꯕ ꯃꯈꯜ ꯑꯃꯠꯇꯒꯤ ꯄꯅꯤꯁꯃꯦꯟꯠ ꯄꯤꯕꯒꯤ ꯊꯧꯑꯣꯡ ꯉꯁꯤ ꯐꯥꯎꯕ ꯇꯧꯗ꯭ꯔꯤ, ꯉꯁꯤ ꯐꯥꯎꯕ ꯆꯠꯊꯗ꯭ꯔꯤ꯫ ꯉꯁꯤ ꯆꯍꯤ 2 ꯐꯥꯔꯛꯂꯕ ꯂꯥꯟ ꯑꯁꯤꯅ ꯂꯩꯄꯥꯛ ꯑꯁꯤꯒꯤ ꯀꯟꯁꯇꯤꯇ꯭ꯌꯨꯁꯟꯅ ꯄꯤꯔꯤꯕ ꯐꯟꯗꯥꯃꯦꯟꯇꯦꯜ ꯔꯥꯏꯠ ꯉꯥꯛꯄ ꯉꯝꯗ꯭ꯔꯤ꯫ ꯑꯗꯨꯕꯨ ꯃꯁꯤꯡ ꯌꯥꯝꯂꯕ ꯁꯦꯀꯨꯔꯤꯇꯤ ꯊꯥꯖꯤꯟꯗꯨꯅ ꯑꯔꯦꯝꯕꯗ ꯁꯦꯜ ꯃꯥꯡꯍꯟꯗꯨꯅ ꯂꯩꯔꯤ꯫ ꯄ꯭ꯔꯁꯤꯗꯦꯟꯠ ꯔꯨꯜꯗ ꯅꯠꯇꯅ ꯑꯐꯁꯄꯥ 1958ꯄꯨ ꯀꯥ ꯍꯦꯟꯅ ꯃꯊꯧ ꯍꯥꯞꯂꯕꯁꯨ ꯆꯤꯡ ꯑꯃꯗꯤ ꯇꯝꯗ ꯈꯦꯠꯅꯅ, ꯆꯤꯡꯗꯅ ꯀꯔꯤꯃꯠꯇ ꯇꯧꯕ ꯉꯝꯗꯅ, ꯑꯗꯨꯒ ꯇꯝꯗꯅ ꯀꯥ ꯍꯦꯟꯅ ꯋꯥꯍꯟꯕ ꯗꯤꯚꯥꯏꯁꯤꯚ ꯄꯣꯂꯤꯁꯤ ꯇꯧꯗꯨꯅ ꯌꯦꯜꯍꯧ ꯐꯨꯔꯨꯞ ꯃꯤꯇꯩꯁꯤꯡꯗ ꯀꯥ ꯍꯦꯟꯅ ꯋꯥꯍꯟꯕꯒꯤ ꯊꯧꯑꯣꯡ ꯆꯠꯊꯗꯨꯅ ꯂꯩꯔꯤ꯫ ꯆꯍꯤ 2 ꯐꯥꯔꯛꯂꯕ ꯑꯁꯤꯗ ꯃꯤꯇꯣꯞ ꯃꯤꯌꯥꯟꯆꯥꯁꯤꯡꯅ ꯆꯪꯁꯤꯜꯂꯛꯇꯨꯅ ꯃꯁꯥꯒꯤ ꯂꯩꯕꯥꯛ ꯑꯁꯤꯒꯤ ꯃꯐꯨꯔꯨꯞꯄꯨ ꯃꯤꯇꯣꯞꯅ ꯌꯨꯝ, ꯍꯤꯡꯈꯣꯜ, ꯂꯟ ꯊꯨꯝ ꯄꯨꯝꯅꯃꯛ ꯃꯩ ꯊꯥꯗꯨꯅ ꯃꯥꯡꯍꯟꯈ꯭ꯔꯦ꯫ ꯃꯃꯤꯠꯅ ꯎꯔꯕ ꯐꯥꯎꯕꯗ ꯂꯩꯉꯥꯛ ꯑꯁꯤꯅ ꯀꯔꯤꯃꯠꯇ ꯇꯧꯕ ꯉꯝꯗꯅ ꯃꯈꯣꯏ ꯃꯁꯦꯜ ꯌꯥꯅꯖꯔꯛꯀꯅꯤ ꯍꯥꯏꯕꯒꯤ ꯃꯇꯥꯒꯨꯝ ꯈꯟꯗꯣꯛꯇꯨꯅ ꯂꯩꯔꯤ, ꯎꯁꯤꯟꯅꯗꯅ ꯂꯩꯔꯤ꯫ ꯂꯩꯔꯤꯕ ꯇꯥꯟꯖꯥ ꯑꯁꯤꯗ ꯑꯩꯈꯣꯏꯅ ꯀꯔꯤ ꯇꯧꯕꯤꯔꯛꯈꯤꯅꯤ ꯍꯥꯏꯗꯨꯅ ꯉꯥꯏꯗꯨꯅ ꯂꯩꯈꯤꯒꯗ꯭ꯔꯥ ꯍꯥꯏꯕꯒꯤ ꯋꯥꯍꯪ ꯑꯁꯤ ꯊꯣꯔꯛꯂꯤ꯫ ꯍꯧꯖꯤꯛ ꯂꯩꯔꯤꯕ ꯃꯤꯌꯥꯝꯒꯤ ꯇꯪꯗꯨ ꯂꯩꯇꯥꯗ꯭ꯔꯕ, ꯈꯣꯏꯁꯥꯎꯅꯔꯕ ꯋꯥꯈꯜ, ꯄꯦꯟꯗꯕꯒꯤ ꯋꯥꯍꯪ ꯀꯌꯥ ꯑꯁꯤꯕꯨ ꯈꯟꯅ ꯅꯩꯅꯅꯕ, ꯇꯥꯟꯅ ꯇꯤꯛꯅꯅꯕ ꯇꯥꯟꯖꯥ ꯃꯊꯧ ꯇꯥꯔꯛꯄꯗꯒꯤ ꯀꯣꯀꯣꯃꯤꯅ ꯇꯉꯥꯏ ꯐꯗꯅ ꯃꯤꯌꯥꯝ ꯄꯨꯟꯕ ꯇꯤꯟꯕ ꯃꯤꯌꯥꯝꯒꯤ ꯃꯤꯐꯝ ꯑꯃ ꯃꯊꯧ ꯇꯥꯔꯦ ꯈꯟꯖꯗꯨꯅ ꯃꯤꯐꯝꯁꯦ ꯁꯤꯟꯖꯕꯅꯤ꯫ ꯃꯤꯐꯝ ꯑꯁꯤꯗ ꯂꯝꯗꯝ ꯑꯁꯤꯒꯤ ꯈꯪ ꯍꯩꯔꯕ, ꯈꯟꯒꯠꯂꯕ ꯁꯛꯅꯥꯏꯔꯕꯁꯤꯡꯅ ꯐꯨꯔꯨꯞ ꯀꯌꯥꯒꯤ ꯂꯨꯆꯤꯡꯕꯁꯤꯡ ꯌꯥꯎꯅ ꯄꯥꯡꯊꯣꯛꯀꯗꯧꯔꯤꯕ ꯃꯤꯌꯥꯝꯒꯤ ꯃꯤꯐꯝ, ꯃꯤꯌꯥꯝꯒꯤ ꯋꯥꯔꯦꯞꯅꯕ ꯑꯁꯤꯗ ꯑꯩꯈꯣꯏ ꯀꯔꯤ ꯇꯧꯒꯅꯤ, ꯀꯔꯤ ꯐꯤꯔꯦꯞ ꯂꯧꯁꯤꯒꯦ, ꯀꯔꯝꯕ ꯂꯝꯕꯤꯗ ꯆꯠꯂꯒ ꯍꯦꯟꯅ ꯐꯒꯅꯤ ꯍꯥꯏꯕꯅꯆꯤꯡꯕ ꯋꯥꯍꯪꯁꯤꯒꯤ ꯄꯥꯎꯈꯨꯝ ꯊꯤꯃꯤꯟꯅꯁꯤ, ꯈꯪꯃꯤꯟꯅꯁꯤ꯫ ꯃꯤꯔꯣꯜ ꯑꯁꯤꯒꯤ ꯈ꯭ꯋꯥꯏꯗꯒꯤ ꯃꯔꯨ ꯑꯣꯏꯕ ꯋꯥꯔꯦꯞꯅꯕ ꯃꯤꯐꯝ ꯑꯁꯤꯗ ꯈ꯭ꯋꯥꯏ ꯄꯨꯝꯅꯃꯛꯅ ꯁꯔꯨꯛ ꯌꯥꯕꯤꯌꯨ ꯍꯥꯏꯗꯨꯅ Coordinating Committee on Manipur Integrity, ꯀꯣꯀꯣꯃꯤꯅ ꯃꯤꯌꯥꯝꯗ ꯄꯥꯎꯖꯦꯜ ꯑꯁꯤ ꯄꯤꯖꯔꯤ꯫ ꯇꯨꯡꯂꯝꯆꯠꯀꯤꯅꯤ, ꯏꯐꯨꯔꯨꯞꯀꯤꯅꯤ꯫ ꯍꯥꯏꯔꯤꯕ ꯅꯨꯃꯤꯠ ꯃꯦꯒꯤ ꯇꯥꯡ 3, ꯃꯐꯝꯅ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ, ꯀꯥꯎꯕꯤꯒꯅꯨ, ꯁꯣꯏꯗꯅ ꯁꯔꯨꯛ ꯌꯥꯕꯤꯌꯨ꯫ ꯆꯠꯂꯤꯕ ꯆꯍꯤ ꯑꯁꯤꯒꯤ ꯂꯥꯛꯂꯤꯕ ꯃꯦꯒꯤ ꯇꯥꯡ 3, ꯊꯥꯡꯖ ꯅꯨꯃꯤꯠ ꯑꯁꯤꯒꯤ ꯑꯌꯨꯛ ꯄꯨꯡ 11:30 ꯇꯥꯕ ꯃꯇꯝꯗ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ ꯃꯅꯨꯡꯗ ꯄꯥꯡꯊꯣꯛꯆꯒꯗꯧꯔꯤꯕ ꯃꯅꯤꯄꯨꯔ ꯃꯤꯌꯥꯝꯒꯤ ꯃꯤꯐꯝ, ꯃꯅꯤꯄꯨꯔꯗ ꯊꯣꯛꯂꯤꯕ ꯇꯝꯊꯤꯔꯕ ꯏꯔꯥꯡ ꯑꯁꯤꯅ ꯆꯍꯤ 2 ꯐꯥꯖꯤꯜꯂꯛꯄ ꯑꯁꯤꯗ ꯃꯤꯌꯥꯝꯒꯤ ꯃꯤꯐꯝ, ꯃꯤꯌꯥꯝꯒꯤ ꯋꯥꯔꯦꯞ ꯂꯧꯃꯤꯟꯅꯕ ꯑꯁꯤꯗ ꯃꯥꯏꯀꯩ ꯑꯁꯣꯝꯗ ꯂꯩꯕꯤꯔꯤꯕ ꯀ꯭ꯂꯕ, ꯑꯦꯁꯣꯁꯤꯌꯦꯁꯟ, ꯑꯣꯔꯒꯅꯥꯏꯖꯦꯁꯟ, ꯃꯩꯔꯥ ꯄꯥꯏꯕꯤ ꯑꯃꯗꯤ ꯏꯔꯩꯆꯥꯁꯤꯡꯅ ꯁꯔꯨꯛ ꯌꯥꯕꯤꯌꯨ ꯍꯥꯏꯅ Coordinating Committee on Manipur Integrity, ꯀꯣꯀꯣꯃꯤꯅ ꯃꯤꯌꯥꯝꯒꯤ ꯃꯍꯨꯠ ꯁꯤꯟꯗꯨꯅ ꯄꯥꯎꯖꯦꯟꯖꯕ ꯂꯥꯛꯆꯔꯤ꯫ ꯍꯧꯈꯤꯕ ꯆꯍꯤ 2023 ꯃꯦ ꯊꯥꯒꯤ ꯇꯥꯔꯤꯛ 3 ꯅꯨꯃꯤꯠ ꯑꯁꯤꯃꯛꯇꯗꯒꯤ ꯍꯧꯅ ꯃꯤꯔꯝꯗꯒꯤ ꯆꯪꯂꯛꯄꯁꯤꯡ ꯌꯥꯎꯅ ꯃꯤꯇꯣꯞꯅ ꯂꯨꯆꯤꯡꯕ ꯈꯨꯠꯂꯥꯏ ꯄꯥꯏꯕ ꯅꯥꯔꯀꯣ ꯇꯦꯔꯣꯔꯤꯁꯠꯅ ꯁꯔꯨꯛ ꯌꯥꯗꯨꯅ ꯆꯠꯊꯔꯛꯈꯤꯕ ꯂꯥꯟ ꯑꯁꯤꯗ ꯆꯨꯔꯆꯥꯟꯄꯨꯔ, ꯃꯣꯔꯦ, ꯀꯥꯡꯄꯣꯛꯄꯤꯅꯆꯤꯡꯕ ꯃꯐꯝꯗ ꯈꯨꯟꯗꯥ ꯂꯩꯇꯥꯗꯨꯅ ꯂꯩꯔꯛꯂꯤꯕ ꯌꯦꯜꯍꯧ ꯐꯨꯔꯨꯞ ꯃꯤ ꯃꯤꯇꯩꯁꯤꯡꯗ ꯍꯥꯠꯄ, ꯇꯨꯞꯄ, ꯃꯥꯡꯍꯟꯅꯕ, ꯄꯨꯡꯃꯨꯠ ꯃꯨꯠꯊꯠꯅꯕ ꯍꯣꯠꯅꯕ ꯖꯦꯅꯣꯁꯥꯏꯗ ꯇꯧꯕ ꯍꯧꯔꯛꯈꯤꯕꯅꯤ꯫ ꯑꯁꯤꯒꯨꯝꯕ ꯈ꯭ꯋꯥꯏꯗꯒꯤ ꯇꯝꯊꯤꯔꯕ, ꯃꯤꯅꯨꯡꯁꯤ ꯌꯥꯎꯗ꯭ꯔꯕ ꯅꯥꯔꯀꯣ ꯇꯦꯔꯣꯔꯤꯁꯠꯁꯤꯡ ꯑꯁꯤꯅ ꯍꯧꯈꯤꯕ ꯅꯤꯡꯁꯤꯡꯕ ꯊꯣꯛꯇ꯭ꯔꯕ ꯃꯇꯝꯗꯒꯤ ꯂꯩꯔꯛꯂꯕ ꯂꯝꯗꯝ ꯑꯁꯤꯒꯤ ꯄꯨꯋꯥꯔꯤꯕꯨ ꯉꯥꯛꯂꯤꯕ ꯌꯦꯜꯍꯧ ꯐꯨꯔꯨꯞ ꯃꯤꯁꯤꯡꯗ ꯑꯉꯛꯄ ꯃꯑꯣꯡꯗ ꯀꯥ ꯍꯦꯟꯅ ꯆꯠꯊꯔꯛꯂꯤꯕ ꯊꯧꯑꯣꯡꯁꯤꯡꯒꯤ ꯃꯅꯨꯡꯗ ꯁꯦꯄꯔꯦꯠ ꯑꯦꯗꯃꯤꯅꯤꯁꯇ꯭ꯔꯦꯁꯟ, ꯅꯦꯁꯅꯦꯜ ꯍꯥꯏꯋꯦ ꯊꯤꯡꯖꯤꯜꯂꯛꯄ, ꯂꯥꯏꯅꯤꯡ ꯂꯥꯏꯁꯣꯜꯒꯤ ꯂꯝꯗ ꯑꯊꯤꯡꯕ ꯄꯤꯔꯛꯄ ꯌꯥꯎꯅ ꯆꯍꯤ 2 ꯐꯥꯔꯛꯂꯕ ꯐꯥꯎꯕꯗ ꯂꯩꯕꯥꯛ ꯑꯁꯤꯒꯤ ꯂꯩꯉꯥꯛꯄꯅ ꯀꯔꯤꯃꯠꯇ ꯊꯧꯁꯥꯗꯅ ꯃꯁꯥꯅ ꯃꯔꯅꯥꯏ ꯐꯖꯈꯤꯅꯤ ꯍꯥꯏꯕꯒꯤ ꯃꯑꯣꯡꯗ ꯍꯦꯟꯅ ꯋꯥꯍꯟꯕ ꯑꯃꯗꯤ ꯍꯦꯟꯅ ꯂꯩꯇꯥꯍꯟꯗꯕ ꯄꯣꯂꯤꯁꯤ ꯀꯌꯥ ꯆꯠꯊꯗꯨꯅ ꯂꯩꯔꯤ꯫ ꯆꯍꯤ 2 ꯐꯥꯔꯛꯂꯕ ꯐꯥꯎꯕꯗ ꯂꯥꯟ ꯑꯁꯤꯒꯤ ꯈ꯭ꯋꯥꯏꯗꯒꯤ ꯃꯔꯨ ꯑꯣꯏꯕ ꯃꯤꯇꯣꯞ ꯃꯤꯔꯥꯟꯆꯥ, ꯏꯂꯤꯒꯦꯜ ꯏꯃꯤꯒ꯭ꯔꯦꯟꯠ, ꯑꯥꯔꯝ ꯇꯦꯔꯣꯔꯤꯁꯠꯁꯤꯡꯕꯨ ꯌꯣꯛꯇꯨꯅ ꯊꯝꯕꯒꯤ ꯄꯣꯂꯤꯁꯤ ꯍꯧꯖꯤꯛ ꯐꯥꯎꯕ ꯆꯠꯊꯔꯤ ꯑꯃꯗꯤ ꯃꯈꯣꯏꯒꯤ ꯃꯊꯛꯇ ꯑꯀꯟꯕ ꯑꯃꯗꯤ ꯑꯀꯛꯅꯕ ꯃꯈꯜꯒꯤ ꯁ꯭ꯇ꯭ꯔꯥꯏꯛ ꯅꯠꯇ꯭ꯔꯒ ꯄꯅꯤꯁꯃꯦꯟꯠ ꯄꯤꯕꯒꯤ ꯊꯧꯑꯣꯡ ꯉꯁꯤ ꯐꯥꯎꯕ ꯇꯧꯗ꯭ꯔꯤ꯫ ꯉꯁꯤ ꯆꯍꯤ 2 ꯐꯥꯔꯛꯂꯕ ꯂꯥꯟ ꯑꯁꯤꯅ ꯂꯩꯄꯥꯛ ꯑꯁꯤꯒꯤ ꯀꯟꯁꯇꯤꯇ꯭ꯌꯨꯁꯟꯅ ꯄꯤꯔꯤꯕ ꯐꯟꯗꯥꯃꯦꯟꯇꯦꯜ ꯔꯥꯏꯠ ꯉꯥꯛꯄ ꯉꯝꯗ꯭ꯔꯤ꯫ ꯑꯗꯨꯕꯨ ꯃꯁꯤꯡ ꯌꯥꯝꯂꯕ ꯁꯦꯀꯨꯔꯤꯇꯤ ꯊꯥꯖꯤꯟꯗꯨꯅ ꯑꯔꯦꯝꯕꯗ ꯁꯦꯜ ꯃꯥꯡꯍꯟꯗꯨꯅ ꯂꯩꯔꯤ꯫ ꯄ꯭ꯔꯁꯤꯗꯦꯟꯠ ꯔꯨꯜꯗ ꯅꯠꯇꯅ ꯑꯐꯁꯄꯥ 1958ꯄꯨ ꯀꯥ ꯍꯦꯟꯅ ꯃꯊꯧ ꯍꯥꯞꯂꯕꯁꯨ ꯆꯤꯡ ꯑꯃꯗꯤ ꯇꯝꯗ ꯈꯦꯠꯅꯅ ꯆꯤꯡꯗꯅ ꯀꯔꯤꯃꯠꯇ ꯇꯧꯕ ꯉꯝꯗꯅ, ꯑꯗꯨꯒ ꯇꯝꯗꯅ ꯀꯥ ꯍꯦꯟꯅ ꯋꯥꯍꯟꯕ ꯗꯤꯚꯥꯏꯁꯤꯚ ꯄꯣꯂꯤꯁꯤ ꯇꯧꯗꯨꯅ ꯌꯦꯜꯍꯧ ꯐꯨꯔꯨꯞ ꯃꯤꯇꯩꯁꯤꯡꯗ ꯀꯥ ꯍꯦꯟꯅ ꯋꯥꯍꯟꯕꯒꯤ ꯊꯧꯑꯣꯡ ꯆꯠꯊꯗꯨꯅ ꯂꯩꯔꯤ꯫ ꯆꯍꯤ 2 ꯐꯥꯔꯛꯂꯕ ꯐꯥꯎꯕꯁꯤꯗ ꯃꯤꯇꯣꯞ ꯃꯤꯔꯥꯟꯆꯥꯁꯤꯡ ꯆꯪꯁꯤꯜꯂꯛꯇꯨꯅ ꯃꯁꯥꯒꯤ ꯂꯩꯄꯥꯛ, ꯃꯁꯥꯒꯤ ꯃꯖꯥꯇꯤꯕꯨ ꯃꯤꯇꯣꯞꯅ ꯌꯨꯝ ꯏꯪꯈꯣꯜ ꯂꯟ ꯊꯨꯝ ꯄꯨꯝꯅꯃꯛ ꯃꯩ ꯊꯥꯈ꯭ꯔꯦ ꯈꯪꯂꯕ, ꯃꯃꯤꯠꯇ ꯎꯔꯕ ꯐꯥꯎꯕꯗ ꯂꯩꯉꯥꯛ ꯑꯁꯤꯅ ꯀꯔꯤꯃꯠꯇ ꯇꯧꯕ ꯉꯝꯗꯅ ꯃꯈꯣꯏ ꯃꯁꯦꯜ ꯌꯥꯅꯔꯛꯀꯅꯤ ꯍꯥꯏꯅ ꯈꯟꯗꯣꯛꯇꯨꯅ ꯂꯩꯁꯤꯜꯂꯤ꯫ ꯂꯩꯔꯤꯕ ꯇꯟꯖꯥ ꯑꯁꯤꯗ ꯀꯔꯤ ꯇꯧꯕꯤꯔꯛꯈꯤꯅꯤ ꯍꯥꯏꯅ ꯑꯩꯈꯣꯏꯅ ꯉꯥꯏꯈꯤꯒꯗꯧꯔꯤꯕꯅꯣ ꯍꯥꯏꯕꯒꯤ ꯋꯥꯍꯪ ꯑꯁꯤ ꯊꯣꯔꯛꯂꯤ꯫ ꯍꯧꯖꯤꯛ ꯂꯩꯔꯤꯕ ꯃꯤꯌꯥꯝꯒꯤ ꯇꯪꯗꯨ ꯂꯩꯇꯥꯗ꯭ꯔꯕ ꯈꯣꯏꯁꯥꯎꯅꯔꯕ ꯋꯥꯈꯜ ꯄꯦꯟꯗꯕꯒꯤ ꯋꯥꯍꯪ ꯀꯌꯥ ꯑꯁꯤꯕꯨ ꯈꯟꯅꯕ, ꯇꯥꯟꯅ ꯇꯤꯛꯅꯕꯒꯤ ꯇꯥꯟꯖꯥ ꯃꯊꯧ ꯇꯥꯔꯛꯄꯅ ꯀꯣꯀꯣꯃꯤꯅ ꯇꯉꯥꯏ ꯐꯗꯅ ꯃꯤꯌꯥꯝ ꯄꯨꯟꯕ ꯇꯤꯟꯕ ꯃꯤꯌꯥꯝꯒꯤ ꯃꯤꯐꯝ ꯑꯃ ꯃꯊꯧ ꯇꯥꯔꯦ ꯈꯟꯖꯗꯨꯅ ꯃꯤꯐꯝꯁꯦ ꯁꯤꯟꯖꯕꯅꯤ꯫ ꯃꯤꯐꯝ ꯑꯁꯤꯗ ꯂꯝꯗꯝ ꯑꯁꯤꯒꯤ ꯈꯪ ꯍꯩꯔꯕ ꯈꯟꯒꯠꯂꯕ ꯁꯛꯅꯥꯏꯔꯕꯁꯤꯡꯅ ꯐꯨꯔꯨꯞ ꯀꯌꯥꯒꯤ ꯂꯨꯆꯤꯡꯕꯁꯤꯡ ꯌꯥꯎꯅ ꯄꯥꯡꯊꯣꯛꯀꯗꯧꯔꯤꯕ ꯃꯤꯌꯥꯝꯒꯤ ꯃꯤꯐꯝ, ꯃꯤꯌꯥꯝꯒꯤ ꯋꯥꯔꯦꯞꯅꯕ ꯑꯁꯤꯗ ꯑꯩꯈꯣꯏ ꯀꯔꯤ ꯇꯧꯁꯤꯒꯦ, ꯀꯔꯤ ꯐꯤꯔꯦꯞ ꯂꯧꯁꯤꯒꯦ, ꯀꯔꯝꯕ ꯂꯝꯕꯤꯗ ꯆꯪꯂꯒ ꯍꯦꯟꯅ ꯐꯒꯅꯤ ꯍꯥꯏꯕꯅꯆꯤꯡꯕ ꯋꯥꯍꯪꯁꯤꯡꯁꯤꯒꯤ ꯄꯥꯎꯈꯨꯝ ꯊꯤꯃꯤꯟꯅꯁꯤ, ꯈꯪꯃꯤꯟꯅꯁꯤ꯫ ꯉꯁꯤ ꯃꯤꯔꯣꯜꯁꯤꯒꯤ ꯈ꯭ꯋꯥꯏꯗꯒꯤ ꯃꯔꯨ ꯑꯣꯏꯕ ꯋꯥꯔꯦꯞꯅꯕ ꯃꯤꯐꯝ ꯑꯁꯤꯗ ꯈ꯭ꯋꯥꯏ ꯄꯨꯝꯅꯃꯛꯅ ꯁꯔꯨꯛ ꯌꯥꯕꯤꯌꯨ ꯍꯥꯏꯗꯨꯅ Coordinating Committee on Manipur Integrity, ꯀꯣꯀꯣꯃꯤꯅ ꯃꯤꯌꯥꯝꯗ ꯄꯥꯎꯖꯦꯟꯖꯕ ꯂꯥꯛꯆꯔꯤ꯫ ꯆꯠꯂꯤꯕ ꯆꯍꯤ ꯑꯁꯤꯒꯤ ꯂꯥꯛꯂꯤꯕ ꯃꯦꯒꯤ ꯇꯥꯡ 3, ꯊꯥꯡꯖ ꯅꯨꯃꯤꯠ, ꯅꯨꯃꯤꯠ ꯑꯁꯤꯒꯤ ꯑꯌꯨꯛ ꯄꯨꯡ 11:30 ꯇꯥꯕ ꯃꯇꯝꯗ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ ꯃꯅꯨꯡꯗ ꯄꯥꯡꯊꯣꯛꯀꯗꯧꯔꯤꯕ ꯃꯅꯤꯄꯨꯔ ꯃꯤꯌꯥꯝꯒꯤ ꯃꯤꯐꯝ, ꯃꯅꯤꯄꯨꯔ ꯀ꯭ꯔꯥꯏꯁꯤꯁꯅ ꯆꯍꯤ 2 ꯐꯥꯖꯤꯜꯂꯛꯄ ꯑꯁꯤꯗ ꯃꯤꯌꯥꯝꯒꯤ ꯃꯤꯐꯝꯅ ꯃꯤꯌꯥꯝꯒꯤ ꯋꯥꯔꯦꯞ ꯂꯧꯃꯤꯟꯅꯕ ꯑꯁꯤꯗ ꯀ꯭ꯂꯕꯁ, ꯑꯦꯁꯣꯁꯤꯌꯦꯁꯟ, ꯑꯣꯔꯒꯅꯥꯏꯖꯦꯁꯟ, ꯃꯩꯔꯥ ꯄꯥꯏꯕꯤ ꯑꯃꯗꯤ ꯏꯔꯩꯆꯥꯁꯤꯡꯅ ꯁꯔꯨꯛ ꯌꯥꯕꯤꯌꯨ ꯍꯥꯏꯅ Coordinating Committee on Manipur Integrity, ꯀꯣꯀꯣꯃꯤꯒꯤ ꯃꯥꯏꯀꯩꯗꯒꯤ ꯃꯤꯌꯥꯝꯗ ꯄꯥꯎꯖꯦꯜ ꯑꯁꯤ ꯂꯥꯛꯆꯔꯤ꯫ ꯍꯧꯈꯤꯕ ꯆꯍꯤ 2023 ꯃꯦ ꯊꯥꯒꯤ ꯇꯥꯡ 3, ꯅꯨꯃꯤꯠ ꯑꯁꯤꯃꯛꯇꯗꯒꯤ ꯃꯤꯔꯝꯗꯒꯤ ꯆꯪꯂꯛꯄꯁꯤꯡ ꯌꯥꯎꯅ ꯃꯤꯇꯣꯞꯅ ꯂꯨꯆꯤꯡꯕ ꯈꯨꯠꯂꯥꯏ ꯄꯥꯏꯕ ꯅꯥꯔꯀꯣ ꯇꯦꯔꯣꯔꯤꯁꯠꯅ ꯁꯔꯨꯛ ꯌꯥꯗꯨꯅ ꯆꯠꯊꯔꯛꯈꯤꯕ ꯂꯥꯟꯗ ꯆꯨꯔꯆꯥꯟꯄꯨꯔ, ꯃꯣꯔꯦ, ꯀꯥꯡꯄꯣꯛꯄꯤꯅꯆꯤꯡꯕ ꯃꯐꯝꯗ ꯈꯨꯟꯗꯥ ꯂꯩꯇꯥꯗꯨꯅ ꯂꯩꯔꯛꯂꯕ ꯌꯦꯜꯍꯧ ꯐꯨꯔꯨꯞ ꯃꯤ ꯃꯤꯇꯩꯁꯤꯡꯕꯨ ꯍꯥꯠꯄ ꯇꯨꯞꯄ, ꯃꯥꯡꯍꯟꯕ, ꯄꯨꯡꯃꯨꯠ ꯃꯨꯠꯊꯠꯅꯕ ꯍꯣꯠꯅꯕꯗ ꯖꯦꯅꯣꯁꯥꯏꯗ ꯇꯧꯕ ꯍꯧꯔꯛꯈꯤꯕꯅꯤ꯫ ꯑꯁꯤꯒꯨꯝꯕ ꯈ꯭ꯋꯥꯏꯗꯒꯤ ꯇꯝꯊꯤꯔꯕ ꯃꯤꯅꯨꯡꯁꯤ ꯌꯥꯎꯗ꯭ꯔꯕ ꯀꯥꯡꯕꯨ ꯅꯥꯔꯀꯣ ꯇꯦꯔꯣꯔꯤꯁꯠ ꯑꯁꯤꯅ ꯍꯧꯈꯤꯕ ꯅꯤꯡꯁꯤꯡꯕ ꯊꯣꯛꯇ꯭ꯔꯕ ꯃꯇꯝꯗꯒꯤ ꯂꯩꯔꯛꯂꯕ ꯂꯝꯗꯝ ꯑꯁꯤꯒꯤ ꯄꯨꯋꯥꯔꯤꯕꯨ ꯉꯥꯛꯂꯤꯕ ꯌꯦꯜꯍꯧ ꯐꯨꯔꯨꯞꯁꯤꯡꯗ ꯑꯉꯛꯄ ꯃꯑꯣꯡꯗ ꯀꯥ ꯍꯦꯟꯅ ꯆꯠꯊꯔꯛꯈꯤꯕ ꯊꯧꯑꯣꯡꯁꯤꯡ ꯑꯁꯤꯒꯤ ꯃꯅꯨꯡꯗ ꯁꯦꯄꯔꯦꯠ ꯑꯦꯗꯃꯤꯅꯤꯁꯇ꯭ꯔꯦꯁꯟ ꯇꯥꯟꯕ, ꯅꯦꯁꯅꯦꯜ ꯍꯥꯏꯋꯦ ꯊꯤꯡꯖꯤꯟꯕ, ꯂꯥꯏꯅꯤꯡ ꯂꯥꯏꯁꯣꯟꯒꯤ ꯂꯝꯗ ꯑꯊꯤꯡꯕ ꯄꯤꯔꯛꯄ ꯌꯥꯎꯅ ꯆꯍꯤ 2 ꯐꯥꯔꯛꯂꯕ ꯐꯥꯎꯕꯗ ꯂꯩꯕꯥꯛ ꯑꯁꯤꯒꯤ ꯂꯩꯉꯥꯛꯅ ꯀꯔꯤꯃꯠꯇ ꯊꯧ ꯁꯥꯗꯅ ꯃꯁꯥꯅ ꯃꯔꯅꯥꯏ ꯐꯖꯈꯤꯅꯤ ꯍꯥꯏꯕꯒꯤ ꯃꯇꯥꯒꯨꯝ ꯍꯦꯟꯅ ꯋꯥꯍꯟꯕ ꯑꯃꯗꯤ ꯍꯦꯟꯅ ꯂꯩꯇꯥꯍꯟꯗꯕ ꯄꯣꯂꯤꯁꯤ ꯀꯌꯥ ꯆꯠꯅꯍꯟꯗꯨꯅ ꯂꯩꯔꯤ꯫ ꯆꯍꯤ 2 ꯐꯥꯔꯛꯂꯕ ꯑꯁꯤ ꯐꯥꯎꯕꯗ ꯂꯥꯟ ꯑꯁꯤꯒꯤ ꯈ꯭ꯋꯥꯏꯗꯒꯤ ꯃꯔꯨ ꯑꯣꯏꯕ ꯃꯤꯇꯣꯞ ꯃꯤꯌꯥꯟꯆꯥ, ꯏꯂꯤꯒꯦꯜ ꯃꯥꯏꯒ꯭ꯔꯦꯟꯠꯁ, ꯑꯥꯔꯝ ꯇꯦꯔꯣꯔꯤꯁꯠꯁꯤꯡꯕꯨ ꯌꯣꯛꯇꯨꯅ ꯊꯝꯕꯒꯤ ꯄꯣꯂꯤꯁꯤ ꯍꯧꯖꯤꯛ ꯐꯥꯎꯕ ꯍꯣꯡꯗ꯭ꯔꯤ, ꯆꯠꯊꯔꯤ꯫ ꯃꯈꯣꯏꯒꯤ ꯃꯊꯛꯇ ꯑꯀꯟꯕ ꯑꯃꯗꯤ ꯑꯀꯛꯅꯕ ꯃꯈꯜ ꯑꯃꯠꯇꯒꯤ ꯄꯅꯤꯁꯃꯦꯟꯠ ꯄꯤꯕꯒꯤ ꯊꯧꯑꯣꯡ ꯉꯁꯤ ꯐꯥꯎꯕ ꯇꯧꯗ꯭ꯔꯤ, ꯉꯁꯤ ꯐꯥꯎꯕ ꯆꯠꯊꯗ꯭ꯔꯤ꯫ ꯉꯁꯤ ꯆꯍꯤ 2 ꯐꯥꯔꯛꯂꯕ ꯂꯥꯟ ꯑꯁꯤꯗ ꯂꯩꯕꯥꯛ ꯑꯁꯤꯒꯤ ꯀꯣꯟꯁꯇꯤꯇ꯭ꯌꯨꯁꯟꯅ ꯄꯤꯔꯤꯕ ꯐꯟꯗꯥꯃꯦꯟꯇꯦꯜ ꯔꯥꯏꯠꯁ ꯉꯥꯛꯄ ꯉꯝꯗ꯭ꯔꯤ꯫ ꯑꯗꯨꯕꯨ ꯃꯁꯤꯡ ꯌꯥꯝꯂꯕ ꯁꯤꯐꯥꯏꯁꯤꯡ ꯊꯥꯖꯤꯟ ꯊꯥꯖꯤꯟꯗꯨꯅ ꯑꯔꯦꯝꯕꯗ ꯁꯦꯜ ꯃꯥꯡꯍꯟꯗꯨꯅ ꯂꯩꯔꯤ꯫ ꯄ꯭ꯔꯦꯁꯤꯗꯦꯟꯠ ꯔꯨꯜꯗ ꯅꯠꯇꯅ ꯑꯐꯁꯐꯥ 1958ꯄꯨ ꯍꯦꯟꯅ ꯃꯊꯧ ꯍꯥꯞꯂꯕꯁꯨ ꯆꯤꯡ ꯑꯃꯗꯤ ꯇꯝꯗ ꯈꯦꯠꯅꯕ ꯊꯝꯂꯤ꯫ ꯆꯤꯡꯗ ꯀꯔꯤꯃꯠꯇ ꯇꯧꯕ ꯉꯝꯗꯕ, ꯑꯗꯨꯒ ꯇꯝꯗꯅ ꯍꯦꯟꯅ ꯋꯥꯍꯟꯅꯕ ꯗꯤꯚꯥꯏꯁꯤꯚ ꯄꯣꯂꯤꯁꯤ ꯇꯧꯗꯨꯅ ꯌꯦꯜꯍꯧ ꯐꯨꯔꯨꯞ ꯑꯣꯏꯔꯤꯕ ꯃꯩꯇꯩꯁꯤꯡꯗ ꯍꯦꯟꯅ ꯋꯥꯍꯟꯕꯒꯤ ꯊꯧꯑꯣꯡ ꯆꯠꯊꯗꯨꯅ ꯂꯩꯔꯤ꯫ ꯆꯍꯤ 2 ꯐꯥꯔꯛꯂꯕ ꯑꯁꯤꯗ ꯃꯤꯇꯣꯞ ꯃꯤꯌꯥꯟꯆꯥꯁꯤꯡꯅ ꯆꯪꯁꯤꯜꯂꯛꯇꯨꯅ ꯃꯁꯥꯒꯤ ꯂꯩꯕꯥꯛ ꯑꯁꯤꯒꯤ ꯃꯐꯨꯔꯨꯞꯄꯨ ꯃꯤꯇꯣꯞꯅ ꯌꯨꯝ, ꯍꯤꯡꯈꯣꯜ, ꯂꯟ ꯊꯨꯝ ꯄꯨꯝꯅꯃꯛ ꯃꯩ ꯊꯥꯗꯨꯅ ꯃꯥꯡꯍꯟꯈ꯭ꯔꯦ꯫ ꯃꯃꯤꯠꯅ ꯎꯔꯕ ꯐꯥꯎꯕꯗ ꯂꯩꯉꯥꯛ ꯑꯁꯤꯅ ꯀꯔꯤꯃꯠꯇ ꯇꯧꯕ ꯉꯝꯗꯅ ꯃꯈꯣꯏ ꯃꯁꯦꯜ ꯌꯥꯅꯖꯔꯛꯀꯅꯤ ꯍꯥꯏꯕꯒꯤ ꯃꯇꯥꯒꯨꯝ ꯈꯟꯗꯣꯛꯇꯨꯅ ꯂꯩꯔꯤ, ꯎꯁꯤꯟꯅꯗꯅ ꯂꯩꯔꯤ꯫ ꯂꯩꯔꯤꯕ ꯇꯥꯟꯖꯥ ꯑꯁꯤꯗ ꯑꯩꯈꯣꯏꯅ ꯀꯔꯤ ꯇꯧꯕꯤꯔꯛꯈꯤꯅꯤ ꯍꯥꯏꯗꯨꯅ ꯉꯥꯏꯗꯨꯅ ꯂꯩꯈꯤꯒꯗ꯭ꯔꯥ ꯍꯥꯏꯕꯒꯤ ꯋꯥꯍꯪ ꯑꯁꯤ ꯊꯣꯔꯛꯂꯤ꯫ ꯍꯧꯖꯤꯛ ꯂꯩꯔꯤꯕ ꯃꯤꯌꯥꯝꯒꯤ ꯇꯪꯗꯨ ꯂꯩꯇꯥꯗ꯭ꯔꯕ, ꯈꯣꯏꯁꯥꯎꯅꯔꯕ ꯋꯥꯈꯜ, ꯄꯦꯟꯗꯕꯒꯤ ꯋꯥꯍꯪ ꯀꯌꯥ ꯑꯁꯤꯕꯨ ꯈꯟꯅ ꯅꯩꯅꯅꯕ, ꯇꯥꯟꯅ ꯇꯤꯛꯅꯅꯕ ꯇꯥꯟꯖꯥ ꯃꯊꯧ ꯇꯥꯔꯛꯄꯗꯒꯤ ꯀꯣꯀꯣꯃꯤꯅ ꯇꯉꯥꯏ ꯐꯗꯅ ꯃꯤꯌꯥꯝ ꯄꯨꯟꯅ ꯇꯤꯟꯕ ꯃꯤꯌꯥꯝꯒꯤ ꯃꯤꯐꯝ ꯑꯃ ꯃꯊꯧ ꯇꯥꯔꯦ ꯈꯟꯖꯗꯨꯅ ꯃꯤꯐꯝ ꯑꯁꯤ ꯁꯤꯟꯖꯕꯅꯤ꯫ ꯃꯤꯐꯝ ꯑꯁꯤꯗ ꯂꯝꯗꯝ ꯑꯁꯤꯒꯤ ꯈꯪ ꯍꯩꯔꯕ, ꯈꯟꯒꯠꯂꯕ ꯁꯛꯅꯥꯏꯔꯕꯁꯤꯡ, ꯐꯨꯔꯨꯞ ꯀꯌꯥꯒꯤ ꯂꯨꯆꯤꯡꯕꯁꯤꯡ ꯌꯥꯎꯅ ꯄꯥꯡꯊꯣꯛꯀꯗꯧꯔꯤꯕ ꯃꯤꯌꯥꯝꯒꯤ ꯃꯤꯐꯝ, ꯃꯤꯌꯥꯝꯒꯤ ꯋꯥꯔꯦꯞꯅꯕ ꯑꯁꯤꯗ ꯑꯩꯈꯣꯏ ꯀꯔꯤ ꯇꯧꯒꯅꯤ, ꯀꯔꯤ ꯐꯤꯔꯦꯞ ꯂꯧꯁꯤꯒꯦ, ꯀꯔꯝꯕ ꯂꯝꯕꯤꯗ ꯆꯠꯂꯒ ꯍꯦꯟꯅ ꯐꯒꯅꯤ ꯍꯥꯏꯕꯅꯆꯤꯡꯕ ꯋꯥꯍꯪꯁꯤꯒꯤ ꯄꯥꯎꯈꯨꯝ ꯊꯤꯃꯤꯟꯅꯁꯤ, ꯈꯪꯃꯤꯟꯅꯁꯤ꯫ ꯃꯤꯔꯣꯜ ꯑꯁꯤꯒꯤ ꯈ꯭ꯋꯥꯏꯗꯒꯤ ꯃꯔꯨ ꯑꯣꯏꯕ ꯋꯥꯔꯦꯞꯅꯕ ꯃꯤꯐꯝ ꯑꯁꯤꯗ ꯈ꯭ꯋꯥꯏ ꯄꯨꯝꯅꯃꯛꯅ ꯁꯔꯨꯛ ꯌꯥꯕꯤꯌꯨ ꯍꯥꯏꯗꯨꯅ Coordinating Committee on Manipur Integrity, ꯀꯣꯀꯣꯃꯤꯅ ꯃꯤꯌꯥꯝꯗ ꯄꯥꯎꯖꯦꯜ ꯑꯁꯤ ꯄꯤꯖꯔꯤ꯫ ꯇꯨꯡꯂꯝꯆꯠꯀꯤꯅꯤ, ꯏꯐꯨꯔꯨꯞꯀꯤꯅꯤ꯫ ꯍꯥꯏꯔꯤꯕ ꯅꯨꯃꯤꯠ ꯃꯦꯒꯤ ꯇꯥꯡ 3, ꯃꯐꯝꯅ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ, ꯀꯥꯎꯕꯤꯒꯅꯨ, ꯁꯣꯏꯗꯅ ꯁꯔꯨꯛ ꯌꯥꯕꯤꯌꯨ꯫